Hello ꯃꯌꯥꯝ ꯈꯣꯏ ꯉꯁꯤꯁꯨ ꯄꯨꯟꯅ ꯈꯣꯏ ꯃꯌꯥꯝ ꯍꯧꯅꯔꯒ ꯃꯦꯂꯥ ꯀꯣꯏꯕ ꯂꯥꯛꯏ ꯑꯗꯨ ꯃꯦꯂꯥꯁꯤꯁꯨ ꯂꯣꯏꯗꯣꯔꯦꯕ ꯀꯨꯏꯅ ꯇꯧꯔꯔꯣꯏ ꯑꯗꯣ ꯃꯣꯠꯀ ꯀ꯭ꯋꯥꯁꯨ ꯑꯩꯈꯣꯏꯅ ꯃꯃꯥꯡꯗ ꯆꯠꯄ ꯃꯇꯝꯗ ꯃꯣꯠꯀ ꯀ꯭ꯋꯥꯁꯦ ꯂꯥꯛꯍꯧꯗꯦꯕ ꯑꯗꯣ ꯃꯣꯠꯀ ꯀ꯭ꯋꯥꯁꯨ ꯂꯥꯛꯄꯁꯦ ꯌꯦꯡꯉꯨꯁꯦꯅ ꯑꯩꯈꯣꯏ ꯃꯌꯥꯝ ꯍꯧꯅꯔ ꯂꯥꯛꯑꯦ ꯑꯗꯣ ꯉꯁꯤꯁꯦ ꯅꯣꯛꯁꯨ ꯅꯣꯛꯅꯤꯡꯕ ꯊꯧꯗꯣꯛꯅꯤ ꯍꯥꯏꯗꯤ ꯑꯩꯈꯣꯏꯅ ꯂꯝꯕꯤ ꯈꯥꯏꯕꯣꯛ ꯆꯠꯈꯠꯂꯛꯑꯒ ꯑꯩꯈꯣꯏ ꯒꯥꯔꯤ ꯃꯃꯥꯡꯗ ꯍꯧꯗꯣꯡꯅꯁꯦ ꯁꯝꯃꯦꯕ ꯑꯗꯣ ꯑꯩꯈꯣꯏ ꯃꯌꯥꯝ ꯍꯥꯏꯅꯔꯤꯃꯤ ꯑꯁ ꯉꯁꯤ ꯍꯧꯗꯣꯡꯅꯒ ꯁꯝꯕꯅꯦ ꯑꯩꯈꯣꯏ ꯍꯥꯏꯗꯤ ꯌꯨꯝꯗꯒꯤ ꯊꯣꯔꯛꯄꯗ ꯑꯩꯈꯣꯏ ꯃꯌꯥꯝ ꯍꯧꯅꯔꯒ ꯂꯣꯇꯥꯔꯤ ꯀꯛꯁꯤ ꯉꯁꯤꯁꯦꯅ ꯑꯩꯈꯣꯏ ꯃꯌꯥꯝ ꯍꯔꯥꯎ ꯂꯥꯛꯄꯅꯦꯕ ꯑꯗꯣ ꯂꯣꯇꯥꯔꯤꯁꯦ ꯀꯛꯁꯦꯅ ꯇꯧꯕꯗ ꯍꯧꯗꯣꯡꯁꯤꯅ ꯁꯝꯕꯁꯦ ꯑꯩꯈꯣꯏ ꯒꯥꯔꯤ ꯃꯅꯨꯡꯗ ꯑꯩꯈꯣই ꯃꯌꯥꯝ ꯍꯥꯏꯌꯦ ꯑꯁ ꯉꯁꯤꯗꯤ ꯗꯥꯎ ꯌꯥꯗꯕ꯭ꯔꯥ ꯈꯪꯗꯦ ꯍꯧꯗꯣꯡꯅ ꯁꯝꯕꯁꯦ ꯍꯥꯏꯅ ꯍꯥꯏ ꯂꯥꯛꯑꯦ ꯑꯗꯨꯗꯣ ꯂꯣꯇꯥꯔꯤ ꯀꯛꯐꯝꯗ ꯆꯠꯁꯤ ꯀꯛꯁꯤ ꯂꯣꯇꯥꯔꯤ ꯆꯥꯅ ꯀꯛꯁꯦꯅ ꯑꯩꯈꯣꯏ ꯃꯌꯥꯝ ꯂꯣꯇꯥꯔꯤ ꯀꯛꯐꯝꯁꯦ ꯊꯤꯅ ꯆꯠꯂꯤꯃꯦꯕ ꯍꯧꯖꯤꯛ ꯑꯗꯨꯗꯣ ꯂꯣꯇꯥꯔꯤ ꯀꯛꯄꯁꯦ ꯆꯠꯂꯤ ꯍꯧꯖꯤꯛ ꯊꯤꯔꯤꯀꯣ ꯃꯌꯥꯝ ꯑꯗꯣ ꯃꯌꯥꯝ ꯑꯩꯒꯤꯗꯤ ꯂꯣꯇꯥꯔꯤꯁꯦ ꯀꯛꯑꯦꯕ ꯅꯝꯕꯔꯁꯦ ꯀꯛꯑꯒ 34ꯒ ꯑꯍꯨꯝꯒꯁꯦ ꯑꯩꯒꯤ ꯀꯛꯑꯦꯕ ꯑꯍꯨꯝꯈꯛ ꯇꯤꯀꯦꯠ ꯑꯍꯨꯝꯗ 50 ꯂꯧꯏ ꯑꯗꯣ ꯑꯩꯈꯣꯏꯒ ꯆꯠꯃꯤꯟꯅꯔꯤꯁꯤꯡꯁꯨ ꯃꯣꯏꯁꯨ ꯀꯛꯑꯦ ꯑꯍꯨꯝ ꯇꯧꯅ 50 ꯇꯧꯅ ꯑꯗꯣ ꯑꯩꯒꯤ ꯅꯝꯕꯔꯁꯤꯒ ꯑꯩꯒꯤ ꯂꯣꯇꯥꯔꯤꯁꯦ ꯐꯥꯎꯔꯦꯕ ꯑꯩꯒꯤ ꯑꯗꯣ ꯑꯩ ꯒꯝꯂꯥꯁꯦ ꯄꯥꯝꯃꯤ ꯑꯩꯉꯣꯟꯗ ꯒꯝꯂꯥꯁꯦ ꯄꯤꯔꯣ ꯍꯥꯏꯅ ꯑꯩꯅ ꯍꯥꯏꯕꯅꯦꯕ ꯑꯗꯣ ꯑꯩꯒꯤꯗꯤ ꯐꯪꯉꯦ ꯑꯩꯗꯤ ꯂꯥꯛꯄꯒ ꯑꯗꯨꯝ ꯐꯪꯉꯦ ꯅꯝꯕꯔ ꯃꯔꯤꯁꯤꯒ ꯑꯗꯨꯗꯒꯤ ꯑꯩꯈꯣꯏꯒꯤ ꯂꯥꯛꯃꯤꯟꯅꯔꯤꯕ ꯏꯅꯝꯃꯣꯏꯁꯤꯁꯨ ꯃꯣꯏꯁꯨ ꯍꯟꯖꯤꯟꯅ ꯃꯣꯏ ꯅꯝꯕꯔ ꯀꯛꯏꯕ ꯃꯌꯥꯝ ꯍꯟꯖꯤꯟꯅ ꯃꯣꯏ 50 ꯇꯧꯅꯁꯨ ꯀꯛꯑꯦ ꯑꯗꯣ ꯃꯣꯏꯒꯤꯁꯦ ꯑꯃꯐꯥꯎ ꯐꯥꯎꯗ꯭ꯔꯦꯕ ꯃꯣꯏꯁꯨ ꯐꯥꯎꯅꯕ ꯍꯥꯏꯅ ꯑꯩꯒꯤ ꯂꯥꯛꯄꯒ ꯇꯥꯕꯗꯣ ꯍꯔꯥꯎꯃꯟꯅ ꯑꯩꯈꯣꯏ ꯃꯌꯥꯝꯒ ꯃꯣꯏꯁꯨ ꯇꯥꯅꯕꯒꯤ ꯐꯥꯎꯅꯕꯒꯤ ꯃꯣꯏꯁꯨ ꯍꯟꯖꯤꯟꯅ ꯅꯝꯕꯔꯁꯦ ꯀꯛꯆꯕꯅꯤ ꯃꯣꯏꯒꯤ ꯑꯃꯐꯥꯎ ꯇꯥꯔꯛꯇ꯭ꯔꯦ ꯑꯩꯒꯤ ꯈꯛꯇ ꯇꯥꯔꯦ ꯑꯗꯣ ꯃꯌꯥꯝ ꯃꯣꯏ ꯏꯅꯝꯃꯣꯏ ꯍꯟꯖꯤꯟꯅ ꯃꯣꯏ ꯀꯛꯅ ꯉꯥꯏꯔꯦꯕꯀꯣ ꯀꯩꯗꯣ ꯃꯣꯏꯁꯨ ꯐꯥꯎꯅꯕ ꯍꯥꯏꯅ ꯈꯛꯖꯥꯝ ꯃꯣꯏꯁꯨ ꯀꯛꯆꯔꯤꯅꯤ ꯑꯗꯣ ꯑꯃꯠꯇ ꯇꯥꯕꯤꯔꯛꯇ꯭ꯔꯦ ꯃꯣꯏꯒꯤ ꯑꯗꯣ ꯃꯌꯥꯝ ꯑꯩ ꯑꯁꯤꯁꯨ ꯇꯤꯀꯦꯠ ꯑꯍꯨꯝꯗ 50 ꯍꯥꯏꯌꯦ ꯑꯩꯁꯤꯁꯨ 50ꯒꯤ ꯀꯛꯑꯦ ꯇꯤꯀꯦꯠ ꯑꯍꯨꯝꯈꯛ ꯀꯛꯄꯗꯣ ꯍꯔꯥꯎꯔꯦ ꯉꯁꯤꯁꯦ ꯌꯥꯝꯅ ꯀꯩꯅꯣ ꯍꯥꯏꯗꯤ ꯈꯪꯗꯦ ꯉꯁꯤꯁꯦ ꯂꯛꯀꯤ ꯑꯣꯏꯔꯦ ꯑꯩꯒꯤ ꯍꯥꯏꯗꯤ ꯀꯧꯕꯅꯃꯛ ꯑꯩ ꯅꯝꯕꯔꯁꯦ ꯂꯥꯛꯏꯑꯕ ꯂꯣꯏꯅꯀꯣ ꯑꯩꯒꯤ ꯑꯗꯨꯛ ꯌꯥꯝꯅ ꯀꯩꯅꯣ ꯇꯧꯍꯧꯗ꯭ꯔꯦ ꯉꯁꯤꯁꯦ ꯇꯤꯀꯦꯠ ꯑꯩꯒꯤ ꯂꯥꯏꯕꯛ ꯐꯕ ꯍꯥꯏꯇꯥꯔꯦ ꯉꯁꯤ ꯅꯨꯃꯤꯠꯀꯤ ꯑꯣꯏꯅ ꯑꯩꯒꯤ ꯑꯍꯨꯝ ꯀꯛꯄꯁꯤꯒ ꯅꯝꯕꯔ 2 ꯐꯥꯎꯔꯦ ꯑꯗꯣ ꯁꯤꯁꯨ ꯑꯩꯈꯣই ꯆꯠꯃꯤꯟꯅꯩꯕ ꯃꯣꯏꯁꯨ ꯀꯛꯏꯑꯕꯀꯣ ꯀꯛꯄꯗꯣ ꯃꯣꯏꯒꯤꯗꯤ ꯑꯃꯃꯝꯇ ꯐꯥꯎꯔꯦ ꯃꯣꯏ 2 ꯐꯥꯎꯕ ꯌꯥꯎꯗ꯭ꯔꯦꯕ ꯄꯤꯛꯄ꯭ꯔꯥ ꯆꯥꯎꯕ꯭ꯔꯥ ꯑꯗꯨꯝ ꯅꯝꯕꯔ ꯌꯥꯎꯔꯛꯄꯁꯦ ꯍꯔꯥꯎꯋꯦꯕ ꯌꯥꯝꯅꯀꯣ ꯄꯣꯠ ꯄꯤꯔꯁꯨ ꯆꯥꯎꯔꯁꯨ ꯍꯥꯏꯗꯤ ꯅꯝꯕꯔ ꯊꯣꯛꯂꯛꯄꯁꯦ ꯌꯥꯝ ꯍꯔꯥꯎꯋꯦꯕ ꯑꯗꯣ ꯐꯪꯉꯦ ꯑꯩꯒꯤ ꯑꯃ ꯐꯪꯉꯦ ꯍꯧꯖꯤꯛ ꯑꯃꯈꯛꯀ ꯐꯪꯉꯅꯤ ꯑꯗꯨꯒ ꯃꯊꯪꯗꯁꯨ ꯑꯃꯨꯛ ꯑꯩꯒ ꯑꯃꯨꯛꯀ ꯀꯛꯏꯑꯕ ꯑꯗꯨꯒꯁꯨ ꯑꯗꯨꯝ 2 ꯐꯥꯎꯔꯛꯑꯒ ꯑꯃꯈꯛ ꯌꯥꯎꯔꯛꯇꯦꯕ
ꯃꯣꯏꯒꯤ ꯇꯤꯀꯦꯠꯁꯦ ꯑꯃꯨꯛꯀ ꯌꯥꯡꯈꯩꯒꯤ ꯀꯛꯑꯦ ꯑꯍꯨꯝꯈꯛꯀ ꯁꯤꯒꯁꯨ ꯁꯨꯝ ꯑꯍꯨꯝꯗꯨꯒ ꯑꯅꯤ ꯐꯥꯎꯔꯦ ꯑꯃ ꯌꯥꯎꯔꯛꯇꯦ꯫ ꯍꯧꯖꯤꯛ ꯃꯣꯠꯀ ꯀꯋꯥ ꯌꯦꯡꯁꯦ ꯍꯥꯏꯅ ꯇꯤꯀꯦꯠ ꯀꯛꯅ ꯂꯣꯏꯔꯦ꯫ ꯇꯤꯀꯦꯠ ꯀꯛ ꯂꯣꯏꯅꯒ ꯍꯧꯖꯤꯛ ꯌꯦꯡꯕ ꯆꯪꯒꯦ ꯍꯥꯏꯅ ꯇꯧꯔꯤ꯫